ꯊꯥꯒꯠꯆꯔꯤ ꯑꯗꯣ ꯃꯤꯌꯥꯝ ꯑꯩ ꯉꯁꯤꯒꯤ ꯚꯤꯗꯤꯑꯣꯁꯤꯗꯤ ꯍꯥꯏꯗꯤ ꯑꯩꯈꯣꯏꯒꯤ ꯅꯍꯥꯟ ꯃꯦꯒꯤ ꯇꯥꯡ 3ꯗ ꯃꯅꯤꯄꯨꯔꯗ ꯈꯪꯍꯧꯗꯅ ꯊꯣꯛꯈꯤꯕ ꯊꯧꯗꯣꯛꯇꯨꯗ ꯄꯦꯟꯗꯗꯨꯅ ꯑꯩꯈꯣꯏꯒꯤ ꯀꯁꯥꯔꯗ ꯒ꯭ꯋꯥꯜꯖꯣꯔꯒꯤ ꯈꯨꯟꯗꯒꯤ ꯑꯩꯈꯣꯏꯒꯤ ꯏꯃꯥ ꯒ꯭ꯋꯥꯜꯖꯣꯔ ꯏꯃꯥ ꯃꯩꯔꯥ ꯄꯥꯏꯕꯤꯅ ꯃꯀꯣꯛ ꯆꯤꯡꯉꯒ ꯌꯨꯝꯊꯣꯡ ꯈꯨꯗꯤꯡꯒꯤ ꯃꯤ ꯑꯃꯃꯝ ꯊꯣꯛꯑꯒ ꯔꯦꯂꯤ ꯑꯃ ꯆꯠꯀꯗꯧꯔꯤ ꯍꯥꯏꯗꯤ ꯔꯦꯂꯤ ꯑꯁꯤ ꯑꯩꯈꯣꯏꯒꯤ ꯃꯅꯤꯄꯨꯔꯒꯤ ꯍꯥꯟꯅꯒꯤ ꯁꯥꯟꯇꯤ ꯂꯩꯕ ꯁꯅꯥ ꯂꯩꯕꯥꯛ ꯏꯃꯥ ꯃꯅꯤꯄꯨꯔ ꯍꯥꯏꯕꯗꯤ ꯏꯃꯥ ꯁꯥꯟꯇꯤ ꯂꯩꯕ ꯏꯃꯥ ꯁꯅꯥ ꯂꯩꯕꯥꯛ ꯃꯅꯤꯄꯨꯔꯗꯣ ꯎꯍꯟꯕꯤꯌꯨ ꯍꯥꯏꯅ ꯃꯁꯤꯒꯤ ꯔꯦꯂꯤ ꯑꯁꯤ ꯆꯠꯀꯗꯧꯔꯤꯕꯅꯤ ꯑꯗꯨꯅꯤ ꯃꯤꯌꯥꯝ ꯑꯩꯁꯨ ꯍꯥꯏꯗꯤ ꯑꯁꯤ ꯅꯍꯥꯛ ꯁꯔꯨꯛ ꯌꯥꯔꯨꯏ ꯍꯥꯏꯅ ꯁꯤꯒꯤ ꯔꯦꯂꯤꯁꯦ ꯆꯠꯀꯦ ꯇꯧꯔꯤ ꯍꯥꯏꯗꯤ ꯊꯣꯛꯑꯅꯤ ꯔꯦꯂꯤꯁꯦ ꯍꯥꯏꯗꯤ ꯅꯨꯡꯗꯥꯡ ꯑꯣꯏꯕꯅ ꯚꯤꯗꯤꯑꯣꯁꯦ ꯐꯖꯅꯗꯤ ꯃꯌꯦꯛ ꯁꯦꯡꯕ ꯉꯝꯃꯣꯏ ꯑꯗꯣ ꯑꯉꯝꯕ ꯈꯔꯗꯤ ꯑꯗꯨꯝ ꯃꯤꯌꯥꯝꯗ ꯁꯤꯌꯔ ꯇꯧꯖꯔꯛꯀꯦ ꯑꯩ ꯍꯧꯖꯤꯛ ꯊꯣꯛꯀꯦ ꯇꯧꯔꯤ ꯑꯩꯈꯣꯏꯒꯤ ꯔꯦꯂꯤꯁꯤꯗꯤ ꯑꯩꯈꯣꯏꯒꯤ ꯈꯨꯟꯒꯤ ꯑꯂꯣꯏꯕ ꯃꯍꯥꯗꯦꯕꯇꯒꯤ ꯍꯧꯔꯒ ꯍꯥꯏꯗꯤ ꯑꯩꯈꯣꯏꯒꯤ ꯍꯦꯛ ꯒ꯭ꯋꯥꯜꯖꯣꯔꯒꯤ ꯈꯨꯟ ꯆꯪꯉꯝꯗꯥꯏ ꯑꯗꯨ ꯐꯥꯎꯕ ꯑꯩꯈꯣꯏꯒꯤ ꯔꯦꯂꯤ ꯑꯁꯤ ꯆꯠꯀꯗꯧꯔꯤꯅꯤ ꯑꯗꯣ ꯑꯩ ꯃꯤꯌꯥꯝ ꯍꯥꯏꯗꯤ ꯉꯝꯃꯒꯁꯨ ꯍꯥꯏꯗꯤ ꯚꯤꯗꯤꯑꯣꯗꯣ ꯀ꯭ꯂꯤꯌꯥꯔ ꯑꯣꯏꯗ꯭ꯔꯒꯁꯨ ꯑꯩ ꯑꯗꯨꯝ ꯑꯉꯝꯕ ꯈꯔꯗꯣ ꯃꯌꯥꯝꯗ ꯁꯤꯌꯔ ꯇꯧꯖꯔꯛꯀꯦ ꯑꯗꯣ ꯌꯦꯡꯃꯤꯟꯅꯁꯤ ꯃꯌꯥꯝ ꯑꯩꯁꯨ ꯍꯧꯖꯤꯛ ꯊꯣꯛꯑꯒꯦ ꯇꯧꯔꯤ ꯑꯗꯨꯅꯤ ꯃꯌꯥꯝ ꯑꯩꯈꯣꯏ ꯍꯧꯖꯤꯛ ꯆꯠꯂꯤ ꯃꯅꯤꯡꯂꯣꯝꯒꯤ ꯃꯍꯥꯗꯦꯕꯇ ꯌꯧꯗ꯭ꯔꯤꯕ ꯑꯗꯨꯒ ꯃꯌꯥꯝ ꯄꯨꯜꯂꯒ ꯆꯠꯇꯧꯔꯤꯅꯤ ꯑꯗꯨꯅ ꯃꯌꯥꯝ ꯑꯩ ꯍꯣꯔꯦꯟ ꯌꯧꯔꯒ ꯑꯗꯨꯝ ꯃꯌꯥꯝꯗ ꯌꯦꯡꯍꯜꯂꯛꯀꯦ ꯍꯥꯏꯕꯗꯤ ꯑꯩꯈꯣꯏꯅ ꯍꯥꯏꯗꯤ ꯃꯅꯤꯄꯨꯔꯗ ꯆꯪꯕ ꯉꯝꯗꯅ ꯃꯤꯑꯣꯏ ꯀꯌꯥ ꯑꯃꯁꯨ ꯀꯁꯥꯔꯗ ꯂꯩ ꯈꯪꯉꯤ ꯑꯩꯈꯣꯏꯒꯤ ꯈꯨꯟꯒꯤ ꯀꯃꯤꯇꯤꯅꯁꯨ ꯀꯔꯤꯒꯨꯝꯕ ꯃꯌꯥꯝ ꯑꯃ ꯗꯣꯅꯦꯠ ꯇꯧꯖꯈ꯭ꯔꯕꯅꯤ ꯍꯥꯏꯗꯤ ꯑꯁꯤꯒꯨꯝꯕꯁꯦ ꯑꯩꯅ ꯑꯗꯨꯝ ꯚꯤꯗꯤꯑꯣꯗꯤ ꯀꯥꯞꯄ ꯉꯝꯗꯕ ꯍꯥꯏꯇꯥꯔꯦ ꯑꯗꯨꯅꯤ ꯃꯌꯥꯝ ꯉꯁꯤꯗꯤ ꯔꯦꯂꯤ ꯆꯠꯇꯣꯏꯅꯤꯅ ꯑꯩꯅ ꯃꯌꯥꯝꯗ ꯁꯤꯌꯔ ꯇꯧꯅꯤꯡꯅ ꯑꯁꯤꯁꯦ ꯚꯤꯗꯤꯑꯣꯁꯦ ꯀꯥꯞꯆꯕꯅꯤ ꯑꯗꯨꯅꯤ ꯃꯌꯥꯝ ꯌꯦꯡꯍꯜꯂꯛꯀꯦ ꯃꯌꯥꯝ ꯍꯧꯖꯤꯛ ꯆꯠꯄꯒꯤ ꯑꯩꯈꯣꯏ ꯔꯦꯗꯤꯗ ꯂꯩꯅꯔꯦ ꯍꯥꯏꯕꯗꯤ ꯃꯩꯔꯥ ꯑꯃꯃꯝ ꯄꯥꯏꯔꯒ ꯍꯧꯖꯤꯛ ꯍꯥꯏꯗꯤ ꯃꯅꯤꯡꯂꯣꯝꯒꯤ ꯃꯍꯥꯗꯦꯕꯇꯅꯤ ꯑꯩꯅꯉꯁꯥꯏ ꯍꯥꯏꯕꯗꯨꯅꯤ ꯍꯧꯖꯤꯛ ꯑꯩ ꯆꯠꯄ ꯍꯧꯔꯅꯤ ꯃꯣꯏ ꯍꯥꯏꯕꯗꯤ ꯅꯨꯡꯗꯥꯡ ꯑꯣꯏꯕꯅ ꯐꯖꯅ ꯎꯕ ꯉꯝꯗꯦ ꯆꯠꯄꯒꯤ ꯃꯔꯝꯗꯤ ꯃꯦ ꯊꯥꯒꯤ ꯇꯥꯡ 3ꯗ ꯏꯃꯥ ꯂꯩꯕꯥꯛ ꯃꯅꯤꯄꯨꯔꯗ ꯌꯥꯝ ꯅꯨꯡꯉꯥꯏꯇꯕ ꯊꯧꯗꯣꯛ ꯑꯃ ꯊꯣꯛꯈꯤꯕ ꯀꯥꯡꯂꯨꯞ ꯑꯅꯤꯒꯤ ꯃꯔꯛꯇ ꯅꯨꯡꯉꯥꯏꯇꯕ ꯊꯣꯛꯈꯤꯕ ꯑꯗꯨꯅ ꯃꯔꯝ ꯑꯣꯏꯗꯨꯅ ꯉꯁꯤ ꯑꯩꯈꯣꯏꯒꯤ ꯒ꯭ꯋꯥꯜꯖꯣꯔ ꯃꯩꯔꯥ ꯄꯥꯏꯕꯤ SHGꯅ ꯆꯠꯆꯕ ꯔꯦꯂꯤꯅꯤ ꯑꯗꯣ ꯑꯃꯨꯛꯀ ꯃꯅꯤꯄꯨꯔꯗ ꯏꯃꯥ ꯂꯩꯕꯥꯛ ꯃꯅꯤꯄꯨꯔꯗ ꯁꯥꯟꯇꯤ ꯂꯥꯛꯅꯕ ꯑꯩꯈꯣꯏꯅ ꯁꯔꯀꯥꯔꯗ ꯑꯄꯤꯜ ꯇꯧꯖꯔꯤ ꯃꯅꯤꯄꯨꯔ ꯁꯔꯀꯥꯔꯗ ꯑꯃꯗꯤ ꯁꯦꯟꯇ꯭ꯔꯦꯜ ꯒꯣꯚꯔꯟꯃꯦꯟꯇ ꯑꯩꯈꯣꯏ ꯁꯥꯟꯇꯤ ꯂꯥꯛꯅꯕꯒꯤ ꯑꯄꯤꯜ ꯇꯧꯖꯔꯤ मई तरंग इशिंग तरंग नुशित तरंग तेंबान बगी मपू लेथखों लेखाखों लाइखों मपल मक्तबू माइकई मरी अशुप अशुंताई निपाल मक्तबू पुरी गिबा शिंगोलायाम तुमना मक्पू थौनी जई खागवांगन सांगलम नोंपोक नोंचूप तेनबलम खैना यांको मरुंग थोंगी लाइनद थाबदी लमदमनी खागवांगन सांगलम नोंपोक नोंचूप तेनबलम खैना यांको मरुंग थोंगी लाइनद थाबदी लमदमनी कोई मियो क्या सुनो या ताक लो बना दी लगवाओ ना तुम हालो क्या है समझ लो कोई नहीं हंसी इमा मैरा पाइबी सिंगी मसी सिलचेक ओहोगी जामन मनुंदा लेबा जामन नबा इना सिगी मनी वाली गवी अखोइना पीस के लिए सी चतबसी चलीब थासी तांग 3 मरीदा जामन खंगखंगदना हदो
नुंगाइतबा इमा लेबाक मणिपुरदा थौदोक अमा थोक्खि थौदोक अदुदा मियोय कयामसु सोरी खुया तादे अदो मियोय कयामसु तंगु लेचा फंगदना इंदा जामना वाना खवाई दुना हिंगे सोरी खुया का तादे सुंदा मनाक्ता मरम अदुना मणिपुर गवर्नमेंटदा अखोइना रिक्वेस्ट मतम यामना अथुबा मतमदा हाने लेबा मणिपुर एरंबा मार खंगे मिते खंगे यामना इसिना होइना यामना नुसिनेना लेरमी मणिपुर दुमाइना आइना मणिपुर गवर्नमेंटदा